ꯑꯍꯥꯟꯕꯃꯛꯇꯗ Chesam NS ꯕ꯭ꯂꯣꯛꯀꯤ ꯃꯥꯏꯀꯩꯗꯒꯤ ꯑꯩꯒꯤ ꯚꯤꯗꯤꯑꯣꯁꯨ ꯌꯦꯡꯕꯤꯒꯗꯧꯔꯤꯕ ꯏꯆꯤꯜ ꯏꯅꯥꯎꯁꯤꯡꯕꯨ ꯏꯀꯥꯏ ꯈꯨꯝꯅꯕ ꯑꯃꯁꯨꯡ ꯇꯔꯥꯝꯅ ꯑꯣꯛꯆꯔꯤ. ꯉꯁꯤ ꯇꯨꯝꯕ ꯍꯧꯒꯠꯂꯛꯄꯒꯤ ꯐꯤꯕꯝꯅꯤ ꯍꯧꯖꯤꯛ ꯂꯩꯔꯤꯁꯤ. ꯑꯗꯣ ꯉꯁꯤꯁꯤ ꯚꯤꯗꯤꯑꯣ ꯃꯇꯦꯛ ꯑꯃꯇꯪ ꯍꯥꯞꯆꯔꯛꯀꯦ. ꯚꯤꯗꯤꯑꯣꯗꯣ ꯍꯧꯖꯤꯛ ꯀꯔꯝꯕ ꯚꯤꯗꯤꯑꯣ ꯑꯣꯏꯒꯗꯧꯔꯤꯒꯦ ꯍꯥꯏꯕꯗꯨꯗꯤ ꯈꯪꯕ ꯉꯝꯗ꯭ꯔꯤ. ꯉꯥꯏꯃꯤꯟꯅꯔꯁꯤ ꯃꯌꯥꯝ. ꯃꯌꯥꯝ ꯉꯁꯤꯒꯤ ꯕ꯭ꯂꯣꯛꯁꯤꯗꯤ ꯑꯩꯈꯣꯏ ꯃꯅꯥ ꯃꯁꯤꯡ ꯌꯣꯟꯊꯣꯛ ꯌꯣꯟꯁꯤꯟꯒꯤ ꯃꯇꯥꯡꯗ ꯑꯣꯏꯅ ꯇꯧꯔꯅꯤꯀꯣ. ꯃꯌꯥꯝ ꯌꯦꯡꯃꯤꯟꯅꯔꯁꯤ. ꯑꯩꯈꯣꯏ ꯁ꯭ꯋꯥꯏ ꯀꯣꯕꯤꯁꯤ ꯆꯥꯎꯗꯨꯅ ꯀꯛꯄ ꯍꯧꯔꯦ ꯍꯧꯖꯤꯛ. ꯁꯤꯅ ꯀꯣꯕꯤ ꯃꯄꯨꯅꯤ. ꯃꯇꯦꯛ ꯌꯥꯝ ꯆꯞ ꯂꯩꯔꯝꯃꯦ. ꯀꯛꯈꯤꯕ ꯀꯣꯕꯤꯁꯤꯡꯁꯤꯗ ꯂꯩꯔꯦ. ꯀꯤꯂꯣ ꯃꯈꯥꯏ ꯇꯥꯕꯁꯨ ꯌꯥꯎꯔꯦ. ꯀꯤꯂꯣ ꯃꯈꯥꯏꯗꯒꯤ ꯍꯦꯟꯕꯁꯨ ꯌꯥꯎꯔꯦ. ꯁꯤ ꯃꯅꯥꯁꯤꯡꯁꯤ ꯂꯧꯊꯣꯛꯑꯒ ꯃꯅꯥ ꯑꯃꯨꯛ ꯇꯣꯉꯥꯟꯅ ꯌꯣꯟꯗꯣꯔꯤꯅꯤ. ꯂꯂꯣꯟꯕꯤ ꯂꯧꯕ ꯂꯥꯛꯀꯅꯤꯀꯣ. ꯁꯤꯅꯤ ꯍꯧꯖꯤꯛ ꯂꯩꯔꯤꯕ ꯐꯤꯕꯝꯁꯤ. ꯀꯣꯕꯤ ꯃꯅꯥ ꯊꯦꯛꯄ ꯍꯧꯔꯦ. ꯃꯅꯥꯁꯦ 50ꯒꯤ ꯃꯔꯤꯅꯦ. ꯂꯩꯁꯤꯅ ꯀꯤꯂꯣꯗ 100ꯅꯦ. ꯂꯩꯅꯤꯡꯕ ꯃꯤ ꯂꯩꯔꯒꯁꯨ ꯂꯥꯛꯄ ꯌꯥꯅꯤ. ꯀꯣꯕꯤ ꯃꯔꯥꯡ ꯀꯥꯏꯅ ꯂꯩ. ꯑꯣꯏ, ꯁꯤ ꯃꯌꯥꯝꯁꯦ ꯁꯨꯃꯥꯏꯅ ꯂꯧꯊꯣꯛꯑꯒ ꯔꯦꯗꯤꯗ ꯊꯝꯗꯣꯔꯤ. ꯍꯧꯗ꯭ꯔꯤ, ꯃꯥ ꯍꯧꯈꯤꯔ ꯋꯥꯠꯂꯤ. ꯃꯥꯗꯤ 9 ꯃꯈꯥꯏꯗ ꯍꯧꯕꯅꯤ. ꯑꯍꯤꯡꯁꯨ ꯉꯟꯅ ꯇꯨꯝꯃꯦ ꯍꯧꯖꯤꯛꯀꯥꯟꯗꯤ. ꯀꯣꯕꯤ ꯃꯅꯥ ꯊꯦꯛꯄ ꯂꯣꯏꯔꯛꯀꯗꯧꯔꯦ. ꯃꯅꯥ ꯄꯨꯟꯕꯁꯨ ꯍꯧꯔꯦ ꯁꯣꯝꯗ. ꯁꯣꯝꯗꯅ ꯂꯩ ꯂꯩꯔꯦꯀꯣ. ꯃꯌꯥꯝ ꯂꯩꯅꯤꯡꯕꯁꯤꯡ ꯊꯨꯅ ꯂꯥꯛꯅꯔꯣ. ꯀꯣꯕꯤ ꯂꯣꯏꯔꯦ. ꯃꯅꯥ ꯄꯨꯟꯕꯁꯨ ꯂꯣꯏꯁꯤꯜꯂꯛꯑꯦꯀꯣ. ꯁꯤꯗ ꯂꯣꯏꯁꯤꯜꯂꯦ ꯉꯁꯤꯒꯤ ꯀꯣꯕꯤꯒꯤ ꯕ꯭ꯂꯣꯛ. ꯀꯣꯕꯤꯒꯤ ꯕ꯭ꯂꯣꯛ ꯂꯣꯏꯁꯤꯜꯂꯦ ꯁꯤꯗ. ꯀꯣꯕꯤ ꯆꯥꯔꯥ ꯌꯣꯜꯂꯤ ꯃꯌꯥꯝ. ꯀꯣꯕꯤ ꯆꯥꯔꯥꯁꯤ ꯄꯥꯝꯕꯤ ꯑꯃꯗ ꯀꯌꯥꯅꯣ ꯏꯃꯥ? ꯀꯌꯥ ꯆꯤꯡꯕꯅꯣ ꯁꯤ? 2.5. ꯑꯩꯈꯣꯏꯗ 3 ꯑꯣꯏꯅ ꯊꯥꯔꯅꯤ ꯃꯌꯥꯝ. ꯌꯥꯝ ꯂꯩꯔꯤ. ꯃꯈꯥꯏꯃꯨꯛ ꯑꯣꯐꯔ ꯄꯤꯌꯨꯅꯦ. 3.5ꯗꯒꯤ 3ꯗ ꯄꯤꯔꯤꯃꯤ ꯀꯩꯅꯣ. 2.5 ꯍꯥꯏꯔꯒ. ꯌꯥꯗꯕꯗꯤ ꯃꯄꯥꯟꯗ ꯅꯞꯆꯜꯂꯨ ꯍꯥꯏꯕ ꯇꯣꯉꯥꯟ ꯑꯣꯏꯅ ꯍꯣꯔꯦꯟ. ꯁꯤꯅ ꯀꯣꯕꯤ ꯑꯅꯧꯕ ꯊꯥꯕꯒꯤ ꯏꯁꯤꯡ ꯆꯥꯏꯕꯒꯤ ꯐꯤꯕꯝꯅꯤ. ꯑꯩꯗꯤ ꯚꯤꯗꯤꯑꯣꯒ꯭ꯔꯥꯐꯔ ꯑꯣꯏꯅ ꯂꯩꯔꯦ. ꯊꯕꯛ ꯏꯪꯈꯥꯡ ꯁꯨꯕꯗꯤ ꯌꯥꯎꯗ꯭ꯔꯦ. ꯁꯣꯝꯗ ꯍꯋꯥꯏ ꯃꯇꯣꯟ ꯀꯟꯅ ꯊꯠꯂꯤ. ꯌꯣꯟꯅꯕꯅꯦ ꯁꯤ. ꯑꯅꯧꯕ ꯊꯥꯕ ꯀꯣꯕꯤꯗꯨ ꯏꯁꯤꯡ ꯆꯥꯏꯕꯤꯔꯤ. ꯅꯣꯡꯁꯨ ꯃꯪꯉꯤ, ꯅꯨꯡꯁꯥ ꯊꯣꯛꯇꯦ. ꯄꯦꯔꯦꯅ ꯍꯦꯛꯇ ꯑꯣꯏꯅ ꯍꯣꯠꯅꯔꯦ. ꯊꯧꯕꯥꯜꯗ ꯀꯌꯥ ꯑꯣꯟꯕꯖꯥꯠꯅꯣ? ꯈꯪꯒꯅꯤ ꯀꯌꯥ ꯑꯣꯟꯕꯅꯣꯗꯣ. ꯍꯪꯒꯥꯝ ꯂꯩꯔꯦ ꯁꯤꯗ. ꯁꯤꯅ ꯂꯥꯎꯅꯦ. ꯁꯤꯅ ꯃꯔꯣꯏꯅꯦ. ꯁꯤ ꯃꯄꯨꯟꯗ ꯀꯌꯥ ꯁꯥꯏꯕꯅꯣ? ꯁꯤ ꯍꯪꯒꯥꯝꯁꯤꯅ kaya? ꯃꯔꯣꯏ ꯍꯥꯏꯕ ꯅꯠꯇ꯭ꯔꯣ? ꯍꯥꯟꯅ 50ꯒꯤ 3-4 ꯁꯥꯔꯝꯕꯅꯤ. ꯃꯔꯣꯏꯁꯤꯅ 10ꯒꯤ 3. ꯍꯪꯒꯥꯝꯁꯤꯗꯤ ꯃꯌꯥꯝ ꯐ꯭ꯔꯤꯗ ꯂꯧꯕꯤꯔꯣ ꯂꯥꯛꯑꯣ ꯌꯥꯔꯦ. ꯄꯦꯜꯂꯦ. ꯁꯤꯅ ꯑꯃꯨꯛ ꯆꯅꯝ ꯌꯣꯟꯊꯣꯛ ꯌꯣꯟꯁꯤꯟꯒꯤ ꯐꯤꯕꯝꯅꯤ. ꯆꯅꯝ ꯃꯔꯨ
maru ana yonbagi video mati am nambani ko nó hơi dung gì thả rồi bỏ dùng thì phải đồ mà đi phải đồ mà sidi kilo da kya pige master nam sidi cái này không thấy stang yin de phải đồ mà ông thả đấy hong mi tari khai wa de a de power sa hom pi ne cha na do khoi hong mar fu power da thì nó không thấy mayam nong tabire huzi fazala sidi nong tare nong yang mangi sisi duna aing bagi mazalo boy na mai phu masa ma hawalaga mai phu ya koi da phammaga mai sa lo bagi nungai basi sini winter ni na hai si